ꯅꯨꯡꯁꯤꯋꯥꯔꯤꯗ ꯉꯥꯎꯖꯕ ꯑꯩꯅ ꯍꯦꯜꯂꯤ ꯉꯥꯎꯖꯕ ꯑꯩꯅ ꯍꯦꯜꯂꯤ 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 ꯉꯥꯎꯖꯕ ꯑꯩꯅ ꯍꯦꯜꯂꯤ ꯉꯥꯎꯖꯕ ꯑꯩꯅ ꯍꯦꯜꯂꯤ ꯀꯧꯕꯤ ꯆꯦꯛꯂꯥꯅ ꯀꯨꯝꯒꯤ ꯅꯣꯡꯕꯨ ꯉꯥꯏꯖꯕꯗꯒꯤ ꯅꯣꯡꯒꯧꯕꯤ ꯀꯧꯕꯤ ꯆꯦꯛꯂꯥꯅ ꯀꯨꯝꯒꯤ ꯅꯣꯡꯕꯨ ꯉꯥꯏꯖꯕꯗꯒꯤ ꯑꯩꯅ ꯅꯪꯕꯨ ꯉꯥꯏꯖꯕꯅ ꯍꯦꯜꯂꯤ ꯍꯦꯜꯂꯤ ꯑꯩꯅ ꯋꯥꯕ ꯍꯦꯜꯂꯤ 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 ꯋꯥꯖꯕ ꯑꯩꯅ ꯍꯦꯜꯂꯤ ꯋꯥꯖꯕ ꯑꯩꯅ ꯍꯦꯜꯂꯤ ꯂꯥꯏꯖ ꯏꯁꯤꯡ ꯏꯌꯥꯏꯗ ꯂꯦꯝꯂꯩ ꯉꯥꯟꯅ ꯁꯥꯟꯅꯖꯕ ꯂꯥꯏꯖ ꯏꯁꯤꯡ ꯏꯌꯥꯏꯗ ꯂꯦꯝꯂꯩ ꯉꯥꯟꯅ ꯁꯥꯟꯅꯖꯕ ꯃꯥꯟꯖꯅꯒꯤ ꯅꯠꯊꯥꯅꯨꯡꯗ ꯏꯅꯤꯡꯇꯝꯅ ꯁꯥꯟꯅꯖꯕ ꯍꯦꯜꯂꯤ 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 ꯋꯥꯖꯕ ꯑꯩꯅ ꯍꯦꯜꯂꯤ ꯋꯥꯖꯕ ꯑꯩꯅ ꯍꯦꯜꯂꯤ ꯅꯣꯡꯏꯟ ꯀꯧꯕꯤ ꯆꯦꯛꯂꯥꯅ ꯊꯥꯖ ꯃꯉꯣꯟꯗ ꯉꯥꯎꯖꯕꯗꯒꯤ ꯅꯪꯒꯤ ꯅꯨꯡꯁꯤꯋꯥꯔꯤꯗ ꯉꯥꯎꯖꯕ